ꯂꯥꯡꯂꯦꯟ ꯀꯥ ꯃꯅꯨꯡꯗ ꯆꯪꯂꯛꯂꯒ ꯐꯃꯨꯡꯗ ꯇꯞꯅ ꯐꯝꯊꯩ꯫ ꯃꯤꯠꯂꯨꯒꯤ ꯄꯤꯔꯥꯡꯗꯨꯁꯨ ꯇꯞꯅ ꯇꯞꯅ ꯁꯤꯟꯊꯔꯛꯂꯤ꯫ ꯋꯥꯈꯜꯗꯨꯅ ꯈꯜꯂꯤ, "ꯑꯩꯅ ꯇꯧꯔꯨꯕ ꯄꯨꯝꯅꯃꯛꯁꯦ ꯑꯔꯥꯟꯕꯗ ꯑꯣꯏ, ꯃꯤꯅ ꯁꯥꯎꯅꯕꯗ ꯑꯣꯏꯅ ꯇꯧꯔꯤ꯫ ꯀꯔꯝꯕ ꯃꯄꯣꯛꯅꯣ ꯑꯩꯒꯤ ꯃꯄꯣꯛꯁꯤꯕꯨ? ꯏꯀꯥꯏꯕꯁꯨ ꯃꯤꯀꯨꯞ ꯈꯨꯗꯤꯡ ꯅꯪꯕ꯫" ꯇꯟꯖꯥꯗꯨꯗ ꯖꯦꯝꯁꯇꯨ ꯄꯣꯂꯤꯊꯤꯟ ꯑꯃꯒ ꯍꯥꯏ ꯍꯥꯏꯗꯅ ꯆꯪꯂꯛꯏ꯫ ꯂꯥꯡꯂꯦꯟꯅ ꯃꯄꯤ ꯁꯤꯟꯊꯔꯒ ꯅꯨꯡꯉꯥꯏꯇꯅ ꯃꯪꯂꯒ ꯂꯩꯕꯗꯨ ꯎꯕꯗ ꯖꯦꯝꯁ ꯄꯥꯈꯠꯅ ꯂꯥꯡꯂꯦꯟꯒꯤ ꯃꯅꯥꯛꯇ ꯆꯦꯟꯁꯤꯜꯂꯤ꯫ "ꯂꯥꯡꯂꯦꯟ, ꯀꯩꯗꯧꯔꯒꯦ?" ꯇꯔꯪ ꯑꯃꯗ ꯂꯩꯔꯨꯕ ꯂꯥꯡꯂꯦꯟꯗꯨ ꯒ꯭ꯌꯥꯟ ꯇꯥꯔꯛꯄ ꯃꯤꯀꯨꯞꯇ ꯖꯦꯝꯁꯅ ꯃꯅꯥꯛꯇ ꯐꯝꯂꯝꯕꯗꯨꯗ ꯁꯤꯟꯊꯔꯝꯕ ꯄꯤꯔꯥꯡꯗꯨ ꯃꯈꯨꯠꯅ ꯐꯠ ꯐꯠ ꯇꯩꯊꯣꯛꯂꯒ ꯂꯥꯡꯂꯦꯟ ꯋꯥ ꯊꯩꯗꯣꯛꯏ꯫ "ꯗꯗꯥ ꯍꯜꯂꯛꯄ ꯀꯌꯥꯝ ꯀꯨꯏꯔꯒꯦ? ꯑꯩꯗꯤ ꯋꯥꯈꯜ ꯑꯃ ꯈꯜꯂꯨꯔꯕ ꯃꯥꯜꯂꯦ꯫ ꯗꯗꯥ ꯍꯜꯂꯛꯄꯁꯨ ꯈꯪꯍꯧꯗ꯭ꯔꯦ꯫" "ꯑꯩꯒꯤ ꯋꯥ ꯊꯩꯗꯣꯛꯀꯅꯨ꯫ ꯂꯥꯡꯂꯦꯟ, ꯅꯪ ꯀꯩꯗꯧꯔꯒꯦ ꯍꯥꯏꯌꯨ꯫ ꯅꯪꯉꯣꯟꯗ ꯀꯅꯥꯅ ꯀꯔꯤ ꯍꯥꯏꯔꯒꯦ?" "ꯗꯗꯥꯒꯤ ꯅꯨꯡꯁꯤ ꯃꯤꯠꯌꯦꯡ ꯈꯥꯗ ꯌꯦꯡꯂꯤꯉꯩ ꯑꯩꯉꯣꯟꯗ ꯀꯅꯥꯅ ꯀꯔꯤꯕꯨ ꯍꯥꯏꯔꯛꯇꯣꯏꯅꯣ? ꯑꯩꯉꯣꯟꯗ ꯀꯅꯥꯅꯁꯨ ꯀꯩꯁꯨ ꯍꯥꯏꯔꯛꯇꯦ꯫" "ꯅꯪ ꯑꯩꯉꯣꯟꯗ ꯋꯥꯠꯂꯛꯀꯅꯨ꯫ ꯍꯥꯏꯌꯣ, ꯑꯩ ꯂꯩꯇ꯭ꯔꯤꯉꯩꯗ ꯃꯃꯥꯅ ꯆꯩꯕ꯭ꯔꯥ? ꯑꯩꯈꯣꯏ ꯁꯄꯅꯥꯅ ꯀꯔꯤ ꯑꯃꯨꯛ ꯍꯥꯏꯔꯝꯃꯦ?" "ꯏꯃꯥꯅꯁꯨ ꯆꯩꯗꯦ, ꯁꯄꯅꯥꯅꯁꯨ ꯀꯩꯁꯨ ꯍꯥꯏꯗꯦ꯫" "ꯑꯗꯨ ꯀꯔꯤꯒꯤ ꯅꯪꯒꯤ ꯃꯥꯏꯊꯣꯡꯗ ꯅꯤꯡꯉꯝꯗꯕꯒꯤ ꯄꯤꯔꯥꯡ ꯁꯤꯟꯊꯔꯤꯕ? ꯍꯥꯏꯌꯨ, ꯀꯩꯒꯤꯅꯣ?" "ꯗꯗꯥ, ꯑꯩꯒꯤ ꯃꯄꯣꯛꯁꯦ ꯌꯥꯝ ꯇꯣꯜꯂꯤꯀꯣ꯫ ꯃꯃꯥ ꯃꯄꯥꯒꯤ ꯃꯤꯅꯨꯡꯁꯤꯒꯤ ꯃꯤꯠꯌꯦꯡ ꯈꯥꯗ ꯍꯤꯡꯂꯤꯕ ꯃꯆꯥꯁꯤꯡꯁꯦ ꯃꯔꯥꯏꯕꯛ ꯌꯥꯝꯅ ꯐꯩꯀꯣ꯫ ꯃꯃꯥ ꯃꯄꯥ, ꯃꯆꯤꯟ ꯃꯅꯥꯎꯒꯤ ꯃꯤꯅꯨꯡꯁꯤ ꯐꯪꯗ꯭ꯔꯕꯤ ꯂꯝꯖꯥ ꯁꯔꯥꯒꯤ ꯃꯄꯣꯛꯁꯦ ꯑꯣꯟꯊꯣꯛꯅ ꯇꯣꯜꯂꯤꯀꯣ꯫ ꯑꯩꯒꯤ ꯂꯥꯏꯕꯛꯁꯦ ꯏꯁꯣꯔ ꯃꯥꯅ ꯑꯁꯨꯛ ꯊꯤꯅ ꯇꯝꯂꯝꯂꯤꯕ ꯀꯔꯤꯒꯤꯅꯣ?" ꯖꯦꯝꯁ ꯃꯄꯤ ꯏꯔꯥ ꯆꯦꯜꯂꯒ, "ꯂꯥꯡꯂꯦꯟ, ꯅꯪ ꯑꯗꯨꯝꯅ ꯍꯥꯏꯒꯅꯨ꯫ ꯅꯪꯒꯤꯗꯃꯛ ꯗꯗꯥ ꯂꯩꯔꯤꯕꯁꯤꯗꯤ꯫ ꯅꯪꯅ ꯑꯗꯨꯝꯅ ꯍꯦꯛ ꯍꯦꯛ ꯄꯨꯛꯅꯤꯡ ꯁꯣꯟꯊꯕꯁꯦ ꯗꯗꯥ ꯅꯪꯒꯤ ꯅꯇꯧ ꯌꯦꯡꯕ ꯉꯝꯗꯦ꯫" "ꯗꯗꯥ, ꯑꯩꯕꯨ ꯃꯄꯣꯛꯁꯤꯃꯒꯤ ꯃꯤꯔꯥꯏꯕꯤꯒꯅꯨꯀꯣ꯫ ꯑꯩꯒꯤ ꯍꯤꯡꯕꯒꯤ ꯑꯁꯥꯗꯤ ꯗꯗꯥ ꯈꯛꯇꯅꯦ꯫ ꯑꯩꯒꯤꯅꯦ ꯍꯥꯏꯕꯗ ꯇꯥꯏꯕꯪꯄꯥꯜꯁꯤꯗ ꯀꯅꯥꯁꯨ ꯂꯩꯇꯦ꯫" "ꯗꯗꯥꯅ ꯅꯪꯕꯨ ꯃꯄꯣꯛꯁꯤꯃꯒꯤ ꯃꯤꯔꯥꯏꯔꯣꯏꯌꯦ꯫ ꯂꯥꯡꯂꯦꯟ, ꯅꯪ ꯗꯗꯥꯕꯨ ꯆꯤꯡꯅꯕ꯭ꯔꯣ?" ꯆꯤꯡꯅꯗꯦ ꯍꯥꯏꯕꯒꯨꯝ ꯂꯥꯡꯂꯦꯟ ꯃꯉꯛꯇ ꯅꯣꯝꯂꯛꯏ꯫ ꯖꯦꯝꯁꯅ ꯅꯨꯡꯁꯤꯅ ꯂꯥꯡꯂꯦꯟꯕꯨ ꯃꯊꯥꯅꯨꯡꯗ ꯆꯦꯠꯅ ꯀꯣꯟꯁꯤꯜꯂꯤ꯫ ꯂꯥꯡꯂꯦꯟꯁꯨ ꯖꯦꯝꯁꯀꯤ ꯃꯊꯥꯅꯨꯡꯗ ꯑꯣꯏꯅꯖꯅ ꯃꯃꯥꯏꯗꯨ ꯂꯣꯠꯆꯈꯤ꯫ ꯉꯁꯥꯏꯗꯩ ꯁꯥꯟꯅꯔꯤꯕ ꯋꯥꯔꯤꯗꯨ ꯄ꯭ꯔꯚꯥꯅ ꯇꯦꯔꯦꯁꯇꯒꯤ ꯀꯨꯝꯂꯛꯄꯗ ꯇꯥꯔꯝꯃꯤ꯫ ꯋꯥꯔꯤ ꯇꯥꯕ ꯂꯣꯏꯔꯒ ꯃꯌꯥꯒ ꯀꯥꯕ ꯃꯈꯩ ꯃꯥꯒꯤ ꯀꯥꯗ ꯄꯥꯏꯁꯤꯜꯂꯛꯏ꯫ ꯐꯃꯨꯡꯗ ꯐꯝꯊꯗꯨꯅ ꯋꯥꯈꯜꯗ ꯈꯜꯂꯤ, "ꯀꯔꯤꯅꯣ ꯉꯁꯤ ꯑꯩꯅ ꯎꯔꯤꯕ, ꯇꯥꯔꯤꯕ ꯃꯌꯥꯝꯁꯦ? ꯃꯁꯤꯕꯨ ꯑꯣꯏꯊꯣꯛꯄ ꯌꯥꯕ꯭ꯔꯥ? ꯑꯩꯈꯣꯏ ꯖꯦꯝꯁꯅ ꯂꯥꯡꯂꯦꯟꯕꯨ ꯅꯨꯡꯁꯤꯔꯕ? ꯁꯕꯅꯥꯈꯣꯏ, ꯃꯃꯥꯈꯣꯏꯗꯤ ꯈꯪꯗꯖꯥꯠꯂꯥ? ꯕꯕꯥꯗ ꯍꯥꯏꯔꯒ ꯂꯥꯟ ꯇꯧꯍꯜꯂꯁꯤꯔꯅꯦ? ꯚꯣꯠ ꯃꯌꯥꯁꯤꯗ ꯇꯦꯟꯁꯟ ꯄꯤꯔꯛꯏ ꯍꯥꯏꯅ ꯑꯩꯉꯣꯟꯗ ꯑꯃꯨꯛ ꯇꯥꯏꯅꯔꯛꯇꯅ꯫ ꯑꯩꯅ ꯈꯪꯂꯤꯕ ꯎꯔꯤꯕꯁꯤꯡꯁꯦ ꯂꯣꯠꯁꯤꯜꯂꯒꯦ꯫ ꯃꯇꯥꯡ ꯃꯇꯝꯒꯤ ꯃꯇꯨꯡ ꯏꯟꯅ ꯕꯕꯥꯗ ꯍꯥꯏꯔꯒꯦ꯫" ꯑꯁꯨꯝꯅ ꯊꯥ ꯈꯔ ꯍꯧꯈ꯭ꯔꯦ꯫ MLA ꯑꯃꯒꯤ ꯌꯨꯝꯅꯤꯅ ꯚꯣꯠꯅ ꯍꯌꯦꯡ ꯍꯪꯆꯤꯠꯇ ꯉꯥꯏꯔꯕꯅꯤꯅ ꯃꯤꯗꯤ ꯑꯣꯈꯥꯛ ꯇꯤꯜꯂꯤ꯫ ꯃꯤꯌꯥꯝ ꯇꯤꯜꯂꯕꯅꯤꯅ ꯂꯥꯡꯂꯦꯟꯕꯨ ꯃꯌꯥꯝꯒꯤ ꯃꯃꯥꯡꯗ ꯂꯨꯅ ꯇꯧꯕꯤ꯫ ꯆꯥꯕꯒꯤ, ꯊꯣꯡꯕꯒꯤ ꯃꯤ ꯂꯣꯏꯅ ꯅꯦꯛꯊꯣꯛꯈ꯭ꯔꯦ꯫ ꯂꯥꯡꯂꯦꯟꯁꯨ ꯊꯕꯛ ꯑꯃꯠꯇ ꯇꯧꯗꯦ꯫ ꯅꯨꯃꯤꯗꯥꯡꯒꯤ ꯃꯇꯝꯅꯤ꯫ ꯁꯄꯅꯥ ꯃꯃꯥ ꯃꯆꯥ ꯀꯥꯗ ꯋꯥꯔꯤ ꯁꯥꯟꯅꯔꯤ꯫ ꯔꯥꯁꯤꯅ, "ꯚꯣꯠꯀꯤ ꯃꯤꯌꯥꯝ ꯇꯤꯟꯕꯅꯤꯅ ꯄ꯭ꯂꯥꯟ ꯑꯃꯠꯇ ꯄꯥꯡꯊꯣꯛꯄ ꯌꯥꯗ꯭ꯔꯦ꯫ ꯄ꯭ꯔꯤꯇꯤ ꯌꯥꯎꯕ ꯄ꯭ꯂꯥꯟꯗꯨꯁꯨ ꯄꯥꯡꯊꯣꯛꯄ ꯌꯥꯗ꯭ꯔꯕꯅꯦꯕ꯫" ꯁꯄꯅꯥꯅ, "ꯚꯣꯠ ꯂꯣꯏꯔꯒ ꯂꯥꯛꯀꯦ ꯍꯥꯏꯔꯝꯂꯤꯕ ꯅꯠꯇ꯭ꯔꯣ ꯃꯥꯏꯕꯗꯨꯗ?" "ꯍꯣꯏ, ꯑꯗꯨꯕꯨꯗꯤ ꯍꯥꯏꯔꯝꯃꯤ꯫ ꯃꯥꯏꯕꯒꯤ ꯄ꯭ꯂꯥꯟꯗꯨ ꯈꯛ ꯇꯧꯔꯁꯤ, ꯄ꯭ꯔꯤꯇꯤ ꯌꯥꯎꯍꯜꯂꯔꯣꯏꯁꯤ꯫" "ꯑꯗꯨꯅ ꯑꯃꯨꯛ ꯀꯩꯗꯧꯔꯦ?" "ꯄ꯭ꯔꯤꯇꯤꯁꯦ ꯌꯥꯝ ꯆꯣꯞꯄꯅꯤ꯫ ꯂꯥꯁꯇ ꯑꯩꯈꯣꯏ ꯇꯥꯃꯣꯗ ꯂꯩꯒꯦ ꯀꯥꯏꯅ ꯍꯥꯏꯔꯛꯀꯅꯤ꯫" "ꯍꯥꯏꯒꯦ ꯍꯦꯛ ꯍꯥꯏꯁꯅꯨ, ꯑꯗꯨꯕꯨ ꯀꯩꯗꯧꯔꯒꯦ? ꯂꯝꯖꯥ ꯁꯔꯥꯁꯤꯅ ꯃꯧ ꯑꯣꯏꯔꯒ ꯂꯩꯗꯣꯏ ꯁꯔꯨꯛ ꯁꯛꯇ ꯆꯨꯗ ꯋꯥꯠꯇꯕꯤ ꯄ꯭ꯔꯤꯇꯤ ꯑꯣꯏꯅꯅꯦ ꯃꯧ ꯑꯣꯏꯕꯅ ꯐꯩ꯫" "ꯐꯅꯤ꯫ ꯄ꯭ꯔꯤꯇꯤꯅ ꯌꯨꯝꯁꯤꯗ ꯃꯧꯒ ꯑꯣꯏꯔꯗꯤ ꯏꯅꯝꯃ ꯄ꯭ꯔꯚꯥꯗꯩꯕꯨ ꯍꯦꯟꯗꯣꯏꯅꯤ꯫ ꯅꯆꯥꯅꯨꯄꯥꯗ ꯅꯠꯇꯅ ꯑꯩꯈꯣꯏ ꯂꯣꯏꯅ ꯈꯨꯗꯣꯝꯕꯤꯗ ꯍꯥꯞꯂꯒ ꯎꯪꯒꯦ ꯍꯥꯏꯗꯣꯏꯅꯤ꯫" "ꯑꯗꯨꯝꯕ ꯑꯃ ꯂꯩꯕ ꯑꯣꯏꯔꯦ꯫ ꯐꯔꯦꯁꯦ, ꯚꯣꯠꯁꯤ ꯂꯣꯏꯕ ꯉꯥꯏꯔꯁꯤ꯫" ꯑꯁꯨꯝꯅ ꯃꯇꯝ ꯍꯧꯈꯤꯕꯅ ꯚꯣꯠꯇꯤ ꯂꯣꯏꯈ꯭ꯔꯦ꯫ ꯑꯗꯨꯕꯨ ꯔꯥꯁꯤꯒꯤ ꯏꯃꯨꯡꯒꯤ ꯂꯥꯟꯗꯤ ꯂꯣꯏꯗ꯭ꯔꯤ꯫ ꯁꯄꯅꯥꯅ, "ꯚꯣꯠ ꯂꯣꯏꯈꯤꯕꯁꯤꯗꯤ ꯋꯥꯏ ꯑꯃ ꯍꯦꯛ ꯁꯪꯉꯦ꯫ ꯊꯕꯛ ꯄꯨꯝꯅꯃꯛ ꯍꯧꯖꯤꯛꯇꯤ ꯅꯤꯡꯊꯤꯅ ꯄꯥꯡꯊꯣꯛꯄ ꯌꯥꯔꯦ꯫" ꯔꯥꯁꯤꯅ, "ꯍꯌꯦꯡꯁꯤꯗꯤ ꯅꯄꯥꯕꯨꯡꯒꯤ ꯃꯃꯥꯟꯅꯕ ꯈꯔ ꯂꯥꯛꯅꯤ꯫ ꯑꯗꯨꯅ ꯃꯥꯏꯕꯒꯤ ꯃꯅꯥꯛꯇ ꯆꯠꯄꯗꯣ ꯌꯥꯔꯔꯣꯏ꯫ ꯍꯪꯆꯤꯠꯁꯦ ꯏꯃꯥ ꯏꯆꯥ ꯑꯌꯨꯛꯀꯤ ꯆꯥꯛ ꯆꯥꯔꯒ ꯉꯟꯅ ꯆꯠꯈ꯭ꯔꯁꯤ꯫" "ꯍꯣꯏ, ꯐꯔꯦ꯫ ꯑꯩꯈꯣꯏꯅ ꯇꯧꯔꯤꯕꯁꯦ ꯀꯅꯥꯝꯇ ꯈꯪꯍꯟꯕ ꯌꯥꯗꯦꯀꯣ, ꯃꯃꯥ?" ꯅꯪꯅꯦ ꯅꯆꯤꯟ ꯌꯥꯝ ꯀꯜꯂꯤꯁꯦ꯫ ꯑꯗꯨꯅ ꯅꯪꯅ ꯅꯆꯤꯟ ꯆꯝꯈꯤꯗ꯭ꯔꯥ ꯍꯥꯏꯅ ꯑꯩꯅꯅꯦ ꯑꯃꯨꯛ ꯑꯃꯨꯛ ꯄꯥꯈꯠꯂꯤꯁꯦ꯫" "ꯀꯔꯤꯒꯤ ꯄꯥꯈꯠꯂꯤꯅꯣꯅꯦ ꯃꯃꯥ, ꯅꯪꯅ ꯄꯥꯈꯠꯂꯤꯗꯨꯕꯣ?" ꯔꯥꯖꯦꯁ ꯄ꯭ꯔꯞ ꯄ꯭ꯔꯞ ꯆꯪꯁꯤꯜꯂꯛꯏ꯫ ꯃꯃꯥ ꯃꯆꯥ ꯑꯅꯤꯗꯨ ꯑꯃꯅ ꯑꯃꯗ ꯌꯦꯡꯅꯩ꯫ "ꯍꯥꯏꯌꯨꯅꯦ, ꯍꯥꯏꯌꯨꯅꯦ, ꯀꯔꯤꯒꯤ ꯄꯥꯈꯠꯂꯤꯅꯣ? ꯄꯄꯥꯒꯤ ꯊꯣꯏꯕꯤ, ꯅꯃꯥꯒ ꯅꯪꯒꯅ ꯇꯧꯔꯤꯕꯁꯤ ꯀꯔꯤꯅꯣ?" ꯔꯥꯁꯤꯅ, "ꯀꯩꯁꯨ ꯊꯣꯏꯗꯣꯛꯄ ꯅꯠꯇꯦ꯫ ꯅꯆꯥꯅꯨꯄꯤꯁꯦ ꯀꯣꯏꯕ ꯂꯥꯡꯕ ꯌꯥꯝ ꯄꯥꯝꯃꯤꯁꯤꯒꯤ ꯀꯣꯏꯗꯅꯕ, ꯆꯠꯇꯅꯕ ꯍꯥꯏꯔꯝꯕꯅꯤ꯫ ꯃꯇꯝꯁꯤ ꯃꯇꯝ ꯑꯃ ꯑꯣꯏꯔꯦꯗꯣ, ꯑꯗꯨꯅ ꯆꯦꯛꯁꯤꯟꯗ ꯌꯥꯔꯤꯕ꯭ꯔꯥꯗꯣ?" "ꯍꯥꯏꯁꯨ ꯍꯥꯏꯕꯅꯤ ꯏꯄꯥꯒꯤ ꯏꯕꯦꯝꯃ, ꯅꯪ ꯃꯤ ꯂꯣꯏꯅꯕꯗ ꯍꯩꯁꯤꯡꯅ ꯂꯣꯏꯅꯧꯀꯣ꯫ ꯏꯄꯥꯒꯤꯗꯤ ꯁꯪꯒ ꯆꯥꯎꯔꯤꯕ, ꯆꯥꯎꯔꯤ ꯃꯇꯤꯛ ꯌꯦꯛꯅꯕꯁꯨ ꯑꯣꯈꯥꯛ ꯌꯥꯝꯂꯤꯕꯅꯤ꯫ ꯑꯩꯉꯣꯟꯗ ꯈꯨꯠ ꯊꯥꯕ ꯉꯝꯗꯕꯁꯤꯡꯗꯣ ꯄꯥꯡꯒꯜ ꯁꯣꯟꯕꯤ ꯏꯆꯥꯗ ꯋꯥꯏꯐꯝ ꯊꯤꯔꯛꯀꯅꯤ꯫" "ꯄꯄꯥ, ꯀꯩꯝꯇ ꯈꯟꯒꯅꯨ꯫ ꯑꯩꯁꯦ ꯄꯄꯥꯒꯤ ꯅꯥꯏꯇꯣꯝ ꯁꯥꯠꯄꯤꯅꯤ꯫ ꯑꯩꯉꯣꯟꯗ ꯀꯅꯥꯅꯁꯨ ꯃꯤꯠꯌꯦꯡ ꯀꯥꯔꯟ ꯆꯟꯕ ꯉꯝꯂꯣꯏ꯫" "ꯍꯣꯏꯅꯦ, ꯍꯣꯏꯅꯦ꯫ ꯏꯆꯥ ꯑꯍꯨꯝꯁꯤꯒꯤ ꯃꯅꯨꯡꯗ ꯏꯆꯥ ꯊꯣꯏꯕꯤꯅ ꯈ꯭ꯋꯥꯏꯗꯒꯤ ꯍꯩꯁꯤꯡꯉꯤ ꯍꯥꯏꯕ ꯈꯪꯉꯤꯅꯦ꯫" "ꯄꯄꯥ, ꯅꯆꯥꯅꯨꯄꯥ ꯑꯅꯤꯁꯤꯗꯤꯅꯦ ꯐ꯭ꯂꯣꯞ ꯆꯠꯂꯝꯅꯤꯗ꯫" "ꯅꯪ ꯇꯥꯃꯣ ꯆꯧꯇꯅꯤꯗ, ꯊꯣꯏꯕꯗꯤ ꯍꯥꯏꯅ ꯇꯥꯅꯕ ꯑꯣꯟꯊꯣꯛꯅ ꯌꯥꯈ꯭ꯔꯕ꯫" "ꯌꯥꯅꯤ꯫ ꯇꯥꯃꯣꯁꯨ ꯅꯃꯧ ꯅꯨꯄꯤ ꯑꯇꯣꯝꯕꯤ ꯂꯝꯖꯥ ꯁꯔꯥ ꯑꯁꯤꯅ꯫" ꯃꯈꯥ ꯇꯥꯒꯦ ꯇꯧꯕꯒ ꯔꯥꯖꯦꯁꯀꯤ ꯐꯣꯟꯗꯨ ꯈꯤꯡꯂꯛꯄꯗ ꯃꯈꯥ ꯇꯥꯈꯤꯗ꯭ꯔꯦ꯫ ꯔꯥꯖꯦꯁ ꯐꯣꯟꯗꯨ ꯄꯥꯏꯈꯠꯂꯒ ꯊꯣꯛꯈ꯭ꯔꯦ꯫ ꯔꯥꯖꯦꯁꯅ ꯊꯣꯛꯈꯤꯕꯒ ꯔꯥꯁꯤ ꯏꯔꯥꯡ ꯍꯧꯔꯛꯏ꯫ "ꯑꯩꯅ ꯈꯪꯂꯕꯅꯤ, ꯅꯪꯒꯤ ꯅꯆꯤꯟꯁꯦ ꯄ꯭ꯂꯁꯇꯔ ꯅꯞꯂꯒꯅꯦ ꯊꯝꯗ꯭ꯔꯗꯤ ꯌꯥꯔꯔꯣꯏ꯫ ꯅꯪ ꯕꯕꯥꯅ ꯈꯪꯂꯒ ꯂꯥꯟ ꯇꯥꯔꯣꯏꯗ꯭ꯔꯃꯤ?" "ꯑꯁ, ꯁꯣꯏꯈꯤꯕꯩꯅꯦꯍꯦ꯫" "ꯍꯥ, ꯃꯁꯤꯗꯤ ꯂꯥꯛꯑꯣ, ꯆꯥꯛ ꯂꯥꯝꯕꯅ ꯁꯤꯗꯧꯔꯦ꯫ ꯃꯃꯥ ꯃꯆꯥ ꯄꯨꯟꯁꯤꯟꯈ꯭ꯔꯦꯅꯅꯦ ꯈꯜꯂꯝꯒꯅꯤ꯫" ꯅꯨꯃꯤꯗꯥꯡꯒꯤ ꯆꯥꯛ ꯆꯥꯅꯔꯕ ꯃꯇꯨꯡꯅꯤ꯫ ꯇꯦꯔꯦꯁ ꯃꯊꯛꯇꯨꯗ ꯂꯥꯡꯂꯦꯟꯒ ꯖꯦꯝꯁꯀ ꯂꯦꯞꯂꯒ ꯋꯥꯔꯤ ꯁꯥꯔꯤ꯫ "ꯗꯗꯥ, ꯑꯁꯦꯡꯕꯁꯦ ꯏꯃꯥꯈꯣꯏꯗ ꯍꯥꯏꯔꯁꯦ꯫ ꯉꯍꯥꯟꯗꯒꯤ ꯍꯥꯏꯗꯤ ꯍꯥꯏꯅ ꯑꯃꯨꯛ ꯁꯥꯎꯅꯤ꯫" "ꯃꯈꯣꯏꯗ ꯑꯁꯦꯡꯕꯁꯦ ꯍꯥꯏꯕꯗ ꯂꯥꯟꯖꯥꯎ ꯑꯃꯗꯤ ꯁꯣꯏꯗꯅ ꯊꯣꯛꯂꯅꯤ꯫" "ꯂꯥꯟꯖꯥꯎ ꯊꯣꯛꯂꯅꯤ ꯍꯥꯏꯅ ꯀꯤꯔꯒ ꯁꯨꯝ ꯂꯩꯕꯗꯤ ꯌꯥꯔꯣꯏ꯫" "ꯍꯣꯏꯁꯦ, ꯑꯗꯨꯒꯤꯗꯃꯛ ꯅꯪ ꯌꯥꯝ ꯍꯦꯟꯖꯤꯟꯅ ꯈꯟꯒꯅꯨ꯫ ꯍꯧꯖꯤꯛꯇꯤ ꯅꯪ ꯅꯁꯥꯗ ꯌꯥꯝ ꯋꯥꯍꯟꯕ ꯌꯥꯗꯦ꯫ ꯋꯥꯈꯜ ꯅꯨꯡꯉꯥꯏꯇꯕꯁꯨ ꯇꯧꯒꯅꯨ꯫ ꯄꯨꯝꯅꯃꯛ ꯑꯩꯅ ꯐꯅꯕ ꯂꯣꯏꯅ ꯁꯤꯟꯒꯅꯤ꯫" ꯁꯤ ꯍꯥꯏꯔꯒ ꯖꯦꯝꯁꯅ ꯂꯥꯡꯂꯦꯟꯕꯨ ꯀꯣꯟꯁꯤꯟꯕꯤ꯫ ꯃꯊꯪꯒꯤ ꯅꯨꯃꯤꯠꯅꯤ꯫ ꯍꯥꯏꯈꯤꯕꯒꯤ ꯃꯇꯨꯡ ꯏꯟꯅ ꯔꯥꯖꯦꯁꯀꯤ ꯃꯃꯥꯟꯅꯕ ꯀꯤꯁꯣꯔ ꯑꯃꯗꯤ ꯃꯥꯒꯤ ꯐꯦꯃꯤꯂꯤ ꯔꯥꯖꯦꯁꯀꯤ ꯁꯪꯒꯥꯏꯗ ꯂꯥꯛꯂꯝꯃꯤ꯫ ꯀꯤꯁꯣꯔꯅ, "ꯀꯨꯏꯅ ꯎꯅꯗ꯭ꯔꯗꯤ ꯃꯔꯤ ꯇꯠꯅꯈꯤꯕ ꯇꯥꯔꯦꯅ ꯋꯥꯈꯠꯂꯕꯅꯤ꯫ ꯊꯕꯛꯁꯤ ꯃꯅꯝ ꯃꯅꯝ ꯂꯩꯕꯁꯤꯗ ꯆꯠꯊꯣꯔꯛꯄꯁꯨ ꯍꯦꯛ ꯁꯪꯗ꯭ꯔꯕ꯫" ꯔꯥꯖꯦꯁꯅ, "ꯊꯕꯛꯀꯤ ꯋꯥꯗꯤ ꯑꯩꯈꯣꯏꯁꯨ ꯃꯩꯅꯤ꯫ ꯂꯥꯛꯊꯣꯛꯇꯅ ꯂꯥꯛꯄꯅꯤꯅ ꯏꯟꯖꯥꯡ ꯑꯍꯥꯎꯕ ꯑꯃ ꯆꯥꯃꯤꯟꯅꯕ ꯇꯥꯔꯤ ꯃꯥꯜꯂꯦ꯫" ꯀꯤꯁꯣꯔꯅ, "ꯇꯌꯥꯔꯤꯗ ꯍꯦꯛꯇ ꯂꯥꯛꯂꯝꯃꯤꯅꯦ꯫" ꯔꯥꯁꯤꯅ, "ꯊꯥꯏꯅꯒꯤ ꯃꯔꯨꯞꯁꯤꯡꯁꯦ ꯄꯥꯔꯇꯤ ꯄꯨꯟꯈ꯭ꯔꯗꯤ ꯀꯅꯥꯝꯇ ꯎꯕꯤꯕ ꯅꯠꯇꯦ ꯍꯥꯏꯗꯨꯅꯤ꯫" ꯄꯨꯔꯅꯤꯃꯥꯅ, "ꯑꯗꯨꯅꯦ, ꯑꯗꯨꯅꯦ, ꯃꯣꯏ ꯃꯈꯩꯒꯤ ꯋꯥꯔꯤ ꯇꯥꯕ ꯅꯠꯇꯅ ꯑꯩꯈꯣꯏꯅ ꯋꯥ ꯉꯥꯡꯕꯒꯤ ꯇꯥꯟꯖꯥꯒ ꯄꯤꯕꯤꯕ ꯅꯠꯇꯦ꯫" ꯔꯥꯖꯦꯁꯅ, "ꯑꯉꯥꯡ ꯃꯈꯩꯗꯤ ꯀꯃꯥꯏ ꯀꯃꯥꯏ ꯇꯧꯔꯤ?" ꯀꯤꯁꯣꯔꯅ, "ꯅꯨꯄꯤ ꯑꯍꯜꯗꯨꯒ ꯅꯨꯄꯥ ꯌꯥꯏꯃꯗꯨꯒꯗꯤ ꯃꯌꯨꯝ ꯃꯀꯩ ꯄꯥꯟꯗꯅ ꯃꯥꯒꯤ ꯃꯥꯒꯤ ꯅꯥꯈꯩ ꯑꯃꯃꯝ ꯁꯦꯝꯈ꯭ꯔꯦ꯫ ꯅꯨꯄꯥ ꯑꯇꯣꯝꯕꯗꯨꯗꯤ ꯄꯣꯁꯇꯤꯡ ꯃꯐꯝꯗꯒꯤ ꯊꯣꯏꯅ ꯂꯥꯛꯇꯦ꯫" ꯔꯥꯁꯤꯅ, "ꯏꯕꯨꯡꯉꯣ ꯑꯇꯣꯝꯕꯗꯨ ꯗꯣꯛꯇꯔ ꯅꯠꯇ꯭ꯔꯣ?" ꯄꯨꯔꯅꯤꯃꯥꯅ, "ꯃꯥꯅꯦ ꯏꯆꯦ꯫" ꯔꯥꯖꯦꯁꯅ, "ꯄꯤꯁꯛ ꯄꯤꯛꯂꯤꯉꯩꯗ ꯎꯈꯤꯕꯗꯒꯤ ꯑꯃꯨꯛꯇꯐꯥꯎ ꯎꯈꯤꯗ꯭ꯔꯕꯅꯤ꯫ ꯑꯩꯈꯣꯏꯁꯨ ꯅꯨꯄꯥ ꯑꯍꯜꯗꯨꯒ ꯅꯨꯄꯥ ꯌꯥꯏꯃꯗꯨꯒ ꯃꯌꯨꯝ ꯃꯀꯩ ꯂꯣꯏꯅ ꯄꯥꯜꯂꯦ꯫ ꯅꯨꯄꯤ ꯑꯇꯣꯝꯕꯤꯁꯤꯗ ꯉꯥꯏꯔꯦ꯫" ꯀꯤꯁꯣꯔꯅ, "ꯑꯩꯈꯣꯏꯒꯤꯅ ꯅꯨꯄꯥ ꯑꯇꯣꯝꯕꯗꯨ ꯈꯛ ꯉꯥꯏꯔꯦ꯫ ꯑꯅꯤꯁꯦ ꯖꯨꯔꯥ ꯁꯦꯝꯕꯤꯕꯗꯤ ꯌꯥꯕꯅꯤ, ꯃꯔꯤꯁꯤ ꯍꯦꯟꯅ ꯆꯦꯠꯁꯤꯟꯅꯕ꯫" ꯔꯥꯖꯦꯁꯅ, "ꯌꯥꯝ ꯐꯕ ꯋꯥꯐꯝꯅꯤꯅꯦ ꯑꯗꯨꯗꯤ꯫ ꯑꯩꯗꯤ ꯍꯧꯗꯣꯛꯄ ꯉꯝꯗꯗꯅ ꯂꯩꯔꯤꯕꯅꯤ꯫" ꯔꯥꯁꯤꯅ, "ꯋꯥꯔꯤꯗ ꯃꯨꯜꯂꯤꯉꯩ ꯆꯥꯕ ꯊꯛꯄꯒ ꯂꯣꯏꯅ ꯀꯥꯎꯏ ꯍꯥꯏꯕꯗꯨꯅꯤ꯫ ꯏꯕꯦꯝꯃ, ꯍꯩ, ꯅꯈꯣꯏ ꯀꯅꯥ ꯀꯅꯥ ꯂꯩꯒꯦꯅꯦꯍꯦ?" ꯄ꯭ꯔꯚꯥꯅ ꯑꯐꯕꯤ ꯁꯥꯗꯨꯅ ꯆꯥꯒ ꯆꯥꯅꯕꯒ ꯄꯨꯊꯣꯔꯛꯏ꯫ ꯅꯣꯡꯃꯗ ꯊꯕꯛ ꯃꯅꯥ ꯑꯃ ꯇꯧꯖꯗꯕꯤ ꯄ꯭ꯔꯚꯥꯅ ꯉꯁꯤ ꯊꯧꯒꯜ ꯎꯠꯂꯛꯄꯗꯨꯗꯗꯤ ꯔꯥꯁꯤꯗꯨ ꯏꯉꯛꯇ ꯉꯛꯏ꯫ ꯑꯗꯨꯕꯨ ꯍꯩꯁꯤꯡꯕꯒꯤ ꯍꯧꯅꯕꯤ ꯃꯌꯥꯝ ꯃꯃꯥꯡꯗꯗꯤ ꯎꯠꯊꯣꯛꯇꯦ꯫ ꯅꯨꯃꯤꯗꯥꯡꯗꯨ ꯃꯌꯥꯝ ꯄꯨꯟꯅ ꯆꯥꯛ ꯆꯥꯅꯕꯅꯤ ꯍꯥꯏꯗꯨꯅ ꯄ꯭ꯔꯚꯥꯒ ꯃꯟꯖꯨꯔꯤꯒꯅ ꯆꯥꯛ ꯊꯣꯡꯂꯤ꯫ ꯂꯥꯡꯂꯦꯟ ꯀꯥꯗꯒꯤ ꯊꯣꯔꯛꯇꯦ꯫ ꯂꯥꯡꯂꯦꯟꯅ ꯊꯣꯔꯛꯇꯕꯗꯨꯗ ꯔꯥꯁꯤꯗꯨ ꯀꯩꯗꯧꯔꯕꯅꯣ ꯍꯥꯏꯅ ꯈꯜꯂꯤ꯫ ꯑꯗꯨꯕꯨ ꯃꯌꯥꯝ ꯂꯩꯕꯅꯤꯅ ꯄ꯭ꯔꯚꯥꯗ ꯋꯥ ꯍꯪꯗꯧꯁꯨ ꯍꯪꯗ꯭ꯔꯤ꯫ ꯆꯥꯕ ꯊꯛꯄ ꯂꯣꯏꯔꯒ ꯄꯨꯔꯅꯤꯃꯥꯒ ꯀꯤꯁꯣꯔꯒꯁꯨ ꯍꯟꯈ꯭ꯔꯦ꯫ ꯃꯈꯣꯏꯅ ꯍꯟꯈꯤꯕꯒ ꯔꯥꯁꯤ ꯏꯁꯧ ꯂꯥꯡꯕ ꯍꯧꯔꯛꯏ꯫ "ꯅꯨꯡꯊꯤꯜ ꯅꯨꯃꯤꯠ ꯆꯨꯞꯄ ꯑꯃꯗꯒꯤ ꯍꯧꯖꯤꯛ ꯐꯥꯎꯕꯁꯤ ꯀꯥ ꯃꯅꯨꯡꯗ ꯁꯨꯔꯨ ꯁꯨꯔꯨ ꯍꯦꯛ ꯅꯩꯁꯤꯜꯂꯒ ꯂꯩꯈꯤꯕ ꯉꯝꯃꯤ꯫ ꯃꯁꯤꯕꯨ ꯉꯛꯇꯕ ꯉꯝꯗꯦꯅꯦ꯫" ꯁꯄꯅꯥꯅ, "ꯅꯨꯄꯤ ꯑꯁꯤꯗ ꯅꯠꯇꯦ, ꯅꯆꯥꯅꯨꯄꯥꯁꯨ ꯌꯥꯎꯈ꯭ꯔꯕꯅꯦ꯫" ꯔꯥꯖꯦꯁꯅ, "ꯍꯩ, ꯀꯔꯤꯅꯣꯅꯦ ꯅꯃꯥ ꯅꯆꯥ ꯑꯅꯤꯅ ꯍꯥꯏꯅꯔꯤꯕꯁꯤꯕꯣ? ꯑꯩꯈꯣꯏ ꯊꯣꯏꯕꯒ ꯅꯨꯄꯤ ꯑꯁꯤꯒꯕꯨ ꯂꯣꯟꯗꯤꯟꯅꯔꯕꯣ?" ꯔꯥꯁꯤꯅ, "ꯑꯩꯅꯦ ꯍꯥꯏꯔꯣꯏ ꯍꯥꯏꯅ ꯇꯨꯃꯤꯟꯅ ꯂꯩꯕꯅꯤ꯫ ꯍꯣ, ꯅꯆꯥ ꯊꯣꯏꯕꯁꯨ ꯂꯝꯖꯥ ꯁꯔꯥ ꯅꯨꯄꯤ ꯑꯁꯤꯅ ꯁꯨꯝꯈ꯭ꯔꯦ꯫ ꯀꯔꯤ ꯇꯧꯔꯕꯅꯣ ꯈꯪꯗꯦ꯫ ꯉꯁꯥꯏꯗꯒꯤꯅꯦ ꯀꯥ ꯃꯅꯨꯡ ꯑꯁꯤꯗ ꯁꯨꯔꯨ ꯁꯨꯔꯨ ꯍꯦꯛ ꯅꯩꯔꯒ ꯂꯩ꯫" ꯇꯥꯟꯖꯥꯗꯨꯗ ꯖꯦꯝꯁꯇꯨ ꯁꯥꯎꯅ ꯃꯊꯛꯇꯒꯤ ꯀꯨꯝꯊꯔꯛꯂꯤ꯫ "ꯑꯩ ꯉꯁꯥꯏꯗꯒꯤ ꯇꯥꯒꯦ ꯍꯥꯏꯅ ꯇꯥꯕꯅꯦ꯫ ꯃꯃꯥꯅ ꯄꯥꯝꯃꯤꯁꯤ ꯀꯩꯅꯣ? ꯂꯥꯡꯂꯦꯟꯅ ꯃꯈꯥꯗ ꯀꯨꯝꯂꯛꯇꯕꯒꯤꯗꯤ ꯏꯁꯧ ꯂꯥꯡꯂꯤ꯫ ꯂꯥꯡꯂꯦꯟꯅ ꯀꯨꯝꯂꯛꯇ꯭ꯔꯤꯁꯤ ꯀꯔꯤꯒꯤꯅꯣ ꯍꯥꯏꯅ ꯍꯪꯂꯕꯗꯤ ꯀꯔꯤ ꯀꯥꯏꯒꯦ?" "ꯍꯥ ꯍꯥꯏꯌꯣ, ꯅꯣꯛꯆꯅꯤꯡꯗ꯭ꯔꯥ? ꯅꯪ ꯅꯨꯄꯤꯗꯨꯅ ꯑꯗꯨꯃꯥꯏꯅ ꯍꯥꯏꯌꯣꯅ ꯊꯧꯖꯤꯜꯂꯛꯄ꯭ꯔꯣ?" "ꯃꯃꯥꯒꯤ ꯑꯗꯨꯒꯨꯝꯕ ꯃꯊꯣꯡ ꯃꯔꯝ ꯈꯪꯗꯅ ꯄꯉꯥꯡ ꯉꯥꯡꯕꯤꯗꯣ ꯇꯧꯅꯨ꯫ ꯅꯃꯥ ꯅꯆꯥ ꯑꯃꯨꯛꯇ ꯇꯞꯊꯈꯣ꯫ ꯄꯄꯥꯒꯤ ꯊꯣꯏꯕ, ꯉꯁꯤ ꯄꯄꯥꯅ ꯇꯥꯔꯤꯕ ꯎꯔꯤꯕꯁꯤꯡꯁꯤ ꯀꯔꯤꯅꯣ? ꯍꯥꯏꯌꯨ꯫ ꯅꯨꯄꯤ ꯃꯆꯥ ꯑꯁꯤꯕꯨ ꯅꯪꯅ ꯄꯥꯝꯗꯦ, ꯅꯨꯡꯁꯤꯗꯦ ꯍꯥꯏꯅ ꯃꯇꯝ ꯑꯃꯗ ꯌꯥꯝ ꯀꯟꯅ ꯍꯥꯏꯈꯤꯕꯅꯤ꯫ ꯍꯧꯖꯤꯛꯅ ꯅꯪꯅ ꯄꯥꯝꯗꯦ ꯍꯥꯏꯕ ꯅꯨꯄꯤꯁꯤꯒꯤ ꯍꯥꯀꯟꯗ ꯋꯥ ꯉꯥꯡꯂꯛꯂꯤꯕꯁꯤ ꯀꯔꯤꯒꯤꯅꯣ?" ꯖꯦꯝꯁ ꯇꯞꯅ, "ꯃꯤꯑꯣꯏꯕ ꯑꯃ ꯑꯣꯏꯕꯒꯤ ꯂꯤꯆꯠ ꯆꯠꯂꯝꯗ꯭ꯔꯦ ꯑꯩꯈꯣꯏꯁꯦ꯫ ꯂꯥꯏꯔꯤꯛ ꯂꯥꯏꯁꯨ ꯐꯅ ꯍꯩꯔꯕꯁꯨ ꯋꯥꯈꯜꯗꯤ ꯃꯤ ꯃꯆꯥꯅ ꯈꯟꯒꯗꯕ ꯋꯥꯈꯜꯗꯨꯅꯤ ꯈꯜꯂꯝꯂꯤꯁꯦ꯫ ꯑꯩꯈꯣꯏꯅ ꯐꯨꯗꯨꯅ ꯆꯩꯗꯨꯅ ꯃꯄꯤ ꯅꯩꯕꯤꯔꯒ ꯃꯤ ꯑꯃꯕꯨ ꯑꯋꯥꯕ ꯄꯤꯕꯁꯦ ꯌꯥꯝꯅ ꯂꯥꯜꯂꯦ ꯍꯥꯏꯕꯗꯣ ꯅꯆꯥꯅ ꯈꯪꯂꯛꯄ ꯃꯤꯀꯨꯞꯇ ꯂꯥꯡꯂꯦꯟꯕꯨ ꯅꯨꯡꯁꯤꯖꯔꯨꯔꯦ꯫ ꯂꯥꯡꯂꯦꯟ ꯂꯨꯍꯣꯡꯕ ꯅꯨꯃꯤꯠ ꯑꯗꯨꯗ ꯑꯩꯒꯤ ꯑꯁꯥ ꯄꯨꯝꯅꯃꯛ ꯀꯥꯏꯈꯤꯕꯅꯤ꯫ ꯑꯩꯒꯤ ꯁ꯭ꯇꯦꯇꯁꯀ ꯆꯥꯟꯅꯗꯕ ꯅꯨꯄꯤ ꯑꯃꯅ ꯑꯩꯒꯤ ꯂꯥꯏꯐ ꯄꯥꯔꯠꯅꯔ ꯑꯣꯏꯕꯗ ꯃꯇꯤꯛ ꯆꯥꯗꯦ ꯈꯜꯂꯒ꯫ ꯑꯗꯨꯕꯨ ꯃꯥꯒꯤ ꯆꯝꯂꯕ ꯃꯑꯣꯡ ꯃꯇꯧ, ꯀꯅꯥ ꯂꯩꯖꯗꯕꯒꯤ ꯍꯧꯅꯕ ꯇꯨꯐꯛ ꯇꯨꯐꯥꯏ ꯆꯟꯅ ꯂꯩꯖꯕ ꯃꯑꯣꯡꯗꯨ ꯎꯕꯗꯒꯤ ꯑꯩ ꯀꯔꯝꯅ ꯃꯥꯒꯤ ꯅꯨꯡꯁꯤꯕꯗ ꯉꯥꯎꯈꯤꯕꯅꯣ ꯈꯪꯍꯧꯗꯦ꯫ ꯍꯧꯖꯤꯛꯇꯤ ꯂꯥꯡꯂꯦꯟꯒꯤꯗꯃꯛ ꯑꯩꯅ ꯆꯤꯡꯖꯥꯎꯒꯨꯝꯅ ꯂꯦꯞꯀꯅꯤ꯫ ꯁꯥꯒꯩꯁꯤꯒꯤ ꯃꯧ ꯑꯣꯏꯔꯝꯕꯗꯒꯤ ꯃꯃꯥꯒꯤ ꯃꯤꯡꯊꯣꯜ ꯐꯪꯗꯣꯔꯕꯅꯤ꯫ ꯑꯗꯨꯅ ꯍꯟꯗꯛ ꯃꯔꯛ ꯃꯁꯥꯁꯦ ꯌꯥꯝꯅ ꯉꯝꯗꯦ꯫" ꯃꯃꯥꯒꯤ ꯃꯤꯡꯊꯣꯜ ꯐꯪꯗꯣꯔꯦ ꯍꯥꯏꯕ ꯋꯥꯗꯨ ꯇꯥꯕꯗ ꯂꯩꯔꯤꯕ ꯃꯤ ꯃꯈꯩꯗꯨ ꯉꯛꯅ ꯑꯃꯅ ꯑꯃꯗ ꯌꯦꯡꯅꯩ꯫ ꯔꯥꯖꯦꯁ ꯉꯛꯁꯨ ꯉꯛꯏ꯫ ꯃꯥꯅ ꯌꯥꯗꯕ ꯂꯝꯕꯤꯗ ꯃꯆꯥꯅꯨꯄꯥꯅ ꯈꯣꯡ ꯊꯥꯡꯖꯤꯟꯈꯤꯕꯒꯤ ꯁꯥꯎꯅꯤꯡꯕꯁꯨ ꯐꯥꯎꯏ꯫ ꯑꯗꯨꯕꯨ ꯃꯤꯁꯤꯡꯕꯒꯤ ꯍꯧꯅꯕ ꯑꯁꯥꯎꯕ ꯅꯨꯡꯉꯥꯏꯇꯕ ꯑꯃꯠꯇ ꯎꯠꯊꯣꯛꯂꯝꯗꯦ꯫ ꯅꯣꯛꯐꯦꯠ ꯇꯧꯔꯒ ꯃꯆꯥꯒꯤ ꯄꯨꯛꯅꯤꯡ ꯊꯧꯒꯠꯄꯤꯔꯛꯏ꯫ "ꯏꯆꯥꯒꯤ ꯑꯄꯥꯝꯕꯗ ꯄꯄꯥꯅ ꯊꯤꯡꯂꯣꯏ꯫ ꯏꯆꯥꯅ ꯄꯥꯝꯕꯗꯣ ꯑꯗꯨꯝ ꯇꯧ꯫ ꯏꯕꯦꯝꯃ ꯂꯥꯡꯂꯦꯟ, ꯌꯨꯝꯁꯤꯒꯤ ꯃꯧ ꯑꯃ ꯑꯣꯏꯕꯒꯤ ꯍꯛꯇꯣ ꯄꯄꯥꯅ ꯉꯁꯤꯗꯤ ꯃꯉꯣꯟꯗꯁꯨ ꯄꯤꯔꯕꯅꯤ꯫ ꯃꯁꯥ ꯋꯥꯏ ꯁꯪꯗ꯭ꯔꯦ ꯍꯥꯏꯕꯗꯨ ꯍꯥꯟꯅ ꯃꯥꯡꯖꯧꯅꯅ ꯍꯥꯏꯕ ꯌꯥꯗ꯭ꯔꯣ ꯅꯪꯕꯣ? ꯍꯧꯖꯤꯛꯀꯤ ꯃꯇꯝꯗ ꯆꯦꯛꯁꯤꯟꯗꯕ ꯌꯥꯗꯕꯅꯤ꯫ ꯍꯣꯁꯄꯤꯇꯥꯜꯗꯗꯤ ꯄꯨꯕꯤꯗ꯭ꯔꯤꯕ?" ꯃꯥꯒꯤ ꯑꯄꯥꯝꯕꯗꯨ ꯃꯄꯥ ꯏꯕꯨꯡꯉꯣꯅ ꯈꯪꯕꯤꯕꯒꯤ ꯖꯦꯝꯁ ꯍꯥꯏꯅꯤꯡꯉꯥꯏ ꯂꯩꯇꯅ ꯍꯔꯥꯎꯖꯩ꯫ ꯃꯃꯥ ꯏꯕꯦꯝꯃ ꯔꯥꯁꯤ ꯑꯃꯗꯤ ꯃꯆꯜ ꯁꯄꯅꯥꯗꯤ ꯃꯄꯥ ꯏꯕꯨꯡꯉꯣ ꯔꯥꯖꯦꯁꯀꯤ ꯃꯇꯧꯗꯨꯗ ꯉꯛꯇ ꯉꯛꯂꯤ꯫ ꯋꯥꯍꯩ ꯑꯃꯠꯇꯁꯨ ꯍꯥꯏꯕ ꯉꯝꯗ ꯈꯣꯏꯗꯧ ꯊꯤꯠꯂꯒ ꯂꯩꯔꯤ꯫ "ꯏꯕꯦꯝꯃꯗꯣ ꯃꯁꯥ ꯅꯨꯡꯉꯥꯏꯇꯦ ꯍꯥꯏꯗꯣ ꯈꯔ ꯌꯦꯡꯕꯤꯔꯨꯆꯣ ꯆꯠꯂꯣ꯫" ꯖꯦꯝꯁ ꯍꯔꯥꯎꯅ ꯅꯣꯛꯐꯦꯠ ꯇꯧꯔꯒ ꯃꯊꯛꯇ ꯀꯥꯈꯠꯈꯤ꯫ ꯔꯥꯖꯦꯁ ꯃꯆꯥꯅꯨꯄꯥꯒꯤ ꯃꯥꯏꯀꯩꯕꯨ ꯌꯦꯡꯂꯒ ꯃꯃꯤꯠꯇꯨ ꯁꯨꯛꯍꯧꯔꯤ꯫ ꯃꯆꯥꯅꯨꯄꯥꯅ ꯃꯤꯠꯀꯤ ꯃꯤꯠꯌꯦꯡꯗꯒꯤ ꯃꯃꯤ ꯁꯥꯝꯈ꯭ꯔꯕꯗ ꯅꯣꯡꯁꯥꯒꯤ ꯁꯛꯂꯣꯟ ꯂꯧꯔꯛꯇꯨꯅ ꯑꯁꯥꯎꯕ ꯎꯠꯊꯣꯔꯛꯂꯤ꯫ "ꯑꯩꯅ ꯌꯥꯗꯦ ꯈꯪꯅ ꯈꯪꯅ ꯑꯩꯒꯤ ꯃꯥꯌꯣꯛꯇ ꯂꯦꯞꯂꯕꯅꯤꯅꯦ꯫ ꯐꯩ, ꯈꯪꯒꯅꯤ꯫ ꯑꯩꯅ ꯀꯔꯤ ꯇꯧꯕ ꯉꯝꯕꯒꯦ ꯍꯥꯏꯕꯗꯨꯁꯨ ꯌꯦꯡꯍꯟꯕ ꯇꯥꯔꯦꯗꯅ꯫" "ꯃꯣꯏ ꯕꯕꯥꯒꯤ ꯀꯣꯛꯅ ꯃꯅꯨꯡꯗ ꯍꯧꯖꯤꯛ ꯁꯥꯟꯅꯔꯤꯕ ꯂꯤꯂꯥꯁꯤꯅ ꯀꯔꯤ ꯂꯤꯂꯥꯅꯣ?" ꯁꯄꯅꯥꯅ, "ꯌꯥꯔꯒꯗꯤ ꯀꯥ ꯃꯅꯨꯡꯗ ꯑꯣꯏꯅ ꯆꯪꯂꯁꯤ꯫ ISTV ꯄꯥꯎ ꯄꯥꯕꯤꯅꯕ ꯃꯤ ꯌꯥꯝ ꯂꯩ ꯁ꯭ꯋꯥꯏꯗ꯫ ꯅꯈꯣꯏ ꯑꯅꯤ ꯑꯩꯒꯤ ꯀꯥꯗ ꯂꯥꯛꯑꯣ꯫" ꯁꯤ ꯍꯥꯏꯔꯒ ꯔꯥꯖꯦꯁ ꯃꯥꯡ ꯊꯥꯗꯨꯅ ꯆꯠꯈ꯭ꯔꯦ꯫ ꯁꯄꯅꯥꯒ ꯔꯥꯁꯤꯒꯁꯨ ꯔꯥꯖꯦꯁꯀꯤ ꯃꯇꯨꯡ ꯏꯟꯅꯈꯤ꯫ ꯁꯣꯝꯗꯅ ꯖꯦꯝꯁ ꯍꯔꯥꯎꯅ ꯂꯥꯡꯂꯦꯟꯗ ꯋꯥꯔꯤ ꯄꯨꯝꯅꯃꯛ ꯇꯝꯂꯤ꯫ ꯂꯥꯡꯂꯦꯟꯁꯨ ꯖꯦꯝꯁꯀꯤ ꯋꯥꯔꯤ ꯇꯥꯔꯒ ꯍꯔꯥꯎꯖꯔꯤ꯫ "ꯃꯁꯨ ꯅꯨꯡꯁꯤꯕꯗꯣ ꯎꯕꯗꯒꯤꯗꯤ ꯑꯁꯥꯎꯕ ꯅꯨꯡꯉꯥꯏꯇꯕꯁꯤꯡꯗꯣ ꯑꯃꯨꯛ ꯍꯦꯟꯅ ꯀꯣꯛꯈ꯭ꯔꯗꯧꯅꯤ꯫" "ꯗꯗꯥ, ꯑꯩꯁꯦ ꯑꯃꯔꯣꯝꯗ ꯂꯥꯏꯕꯛ ꯌꯥꯝꯅ ꯊꯤꯔꯕꯁꯨ, ꯑꯃꯔꯣꯝꯗꯗꯤ ꯂꯥꯏꯕꯛ ꯌꯥꯝꯅ ꯐꯔꯝꯂꯦ꯫ ꯗꯗꯥꯒꯨꯝꯕ ꯄꯨꯛꯆꯦꯜ ꯆꯥꯎꯕ, ꯑꯩꯕꯨ ꯊꯃꯣꯏ ꯁꯦꯡꯅ ꯅꯨꯡꯁꯤꯕꯤꯕ ꯑꯃ ꯑꯩꯒꯤ ꯏꯄꯨꯔꯣꯏꯕ ꯑꯣꯏꯅ ꯐꯪꯖꯕꯁꯦ ꯑꯩꯒꯤ ꯈ꯭ꯋꯥꯏꯗꯒꯤ ꯂꯥꯏꯕꯛ ꯐꯕꯅꯤ꯫ ꯃꯄꯣꯛ ꯃꯄꯣꯛ ꯈꯨꯗꯤꯡ ꯗꯗꯥ ꯈꯛꯇꯒ ꯊꯦꯡꯅꯖꯒꯦ ꯍꯥꯏꯅ ꯑꯩꯅ ꯏꯁꯣꯔ ꯃꯥꯒꯤ ꯃꯐꯝꯗ ꯅꯤꯖꯒꯅꯤ꯫" "ꯑꯈꯥꯡ ꯀꯟꯕꯤ, ꯂꯩꯕꯥꯛ ꯂꯩꯕꯨ ꯉꯝꯖꯕꯤ, ꯑꯩꯒꯤ ꯂꯥꯡꯂꯦꯟꯒꯨꯝꯕꯤ ꯑꯃ ꯑꯩꯒꯤ ꯇꯥꯂꯣꯏ ꯑꯣꯏꯅ ꯐꯪꯖꯔꯤꯕꯁꯤꯁꯨ ꯈ꯭ꯋꯥꯏꯗꯒꯤ ꯂꯥꯏꯕꯛ ꯐꯩ ꯍꯥꯏꯅ ꯈꯜꯂꯤꯅꯤ꯫ ꯈꯔ ꯂꯩꯔꯒꯗꯤ ꯑꯩꯒꯤ ꯄꯤꯕꯨꯡꯅꯨꯡꯗ ꯃꯤꯇꯝꯂꯤꯕ ꯊꯋꯥꯏ ꯑꯁꯤꯁꯨ ꯇꯥꯏꯕꯪꯄꯥꯜꯁꯤꯗ ꯈꯣꯡꯗꯥꯔꯛꯂꯅꯤꯀꯣ꯫ ꯃꯤꯀꯨꯞꯇꯨꯗꯒꯤꯅꯤ ꯅꯪꯒꯤ ꯑꯩꯒꯤ ꯄꯨꯟꯁꯤꯁꯦ ꯃꯄꯨꯡ ꯐꯥꯒꯗꯧꯔꯤꯕ꯫ ꯏꯆꯥꯗꯒꯤ ꯑꯃꯨꯛ ꯏꯁꯨ, ꯏꯁꯨꯗꯒꯤ ꯑꯃꯨꯛ ꯁꯨꯔꯣꯟ, ꯃꯁꯤ ꯑꯣꯏꯔ ꯃꯥꯜꯂꯦꯀꯣ ꯇꯥꯏꯕꯪꯄꯥꯜ꯫" ꯃꯪꯂꯥꯟꯒꯤ ꯏꯄꯥꯛꯇ ꯏꯔꯥꯛꯅꯔꯤꯉꯩ ꯀꯅꯥꯒꯤꯁꯨ ꯋꯥꯈꯜ ꯆꯪꯗꯦ꯫ ꯉꯁꯤꯅ ꯅꯣꯛꯅ ꯅꯣꯛꯅ ꯍꯤꯡꯂꯤ, ꯍꯌꯦꯡꯅ ꯀꯔꯤ ꯇꯝꯂꯤ ꯍꯥꯏꯕꯗꯤ ꯈꯪꯕ ꯉꯝꯕ ꯃꯤꯑꯣꯏꯕ ꯅꯠꯇꯦ꯫ ꯍꯥꯡꯂꯕ ꯃꯥꯂꯪꯗ ꯄꯣꯝꯕꯤ ꯆꯦꯛꯂꯥꯁꯤꯡꯅ ꯂꯥꯛꯅ ꯂꯥꯛꯅ ꯈꯣꯡꯂꯤ꯫ ꯅꯨꯃꯤꯗꯥꯡ ꯋꯥꯏꯔꯝꯒꯤ ꯀꯣꯔꯤ ꯃꯆꯨꯅ ꯉꯥꯉꯥꯟꯅꯕ ꯅꯣꯡꯖꯥꯕꯤ ꯃꯄꯩꯒꯨꯝꯅ ꯅꯣꯡꯆꯨꯞ ꯊꯪꯕ ꯑꯇꯤꯌꯥꯗ ꯏꯆꯨ ꯊꯥꯡꯂꯤ꯫ ꯂꯝꯕꯤꯒꯤ ꯆꯦꯗꯥꯏꯗ ꯍꯧꯔꯤꯕ ꯎ ꯋꯥꯁꯤꯡꯅ ꯍꯥꯏꯅ ꯍꯨꯝꯅ ꯃꯉꯥꯎ ꯊꯤꯕ ꯃꯥꯂꯪꯕꯒꯤ ꯂꯤꯔꯤ ꯍꯨꯝꯂꯤꯕ ꯅꯥꯃꯤꯕꯒꯤ ꯑꯏꯪꯕ ꯅꯨꯡꯁꯤꯠꯇ ꯖꯒꯣꯏ ꯁꯥꯔꯤ꯫ ꯆꯤꯡꯒꯤ ꯆꯤꯡꯊꯛꯁꯤꯡꯗ ꯁꯤꯡ ꯆꯜꯂꯨꯕ ꯁꯤꯟꯃꯤꯁꯤꯡꯁꯨ ꯅꯨꯃꯤꯗꯥꯡ ꯋꯥꯏꯔꯝ ꯑꯣꯏꯔꯛꯄꯒꯤ ꯃꯥꯒꯤ ꯃꯥꯒꯤ ꯃꯌꯨꯝꯗ ꯍꯟꯖꯤꯟꯅꯔꯛꯂꯤ꯫ ꯂꯥꯡꯂꯦꯟ ꯏꯁꯤꯡ ꯕꯥꯇꯤꯜ ꯑꯃ ꯄꯥꯏꯔꯒ ꯄꯨꯈ꯭ꯔꯤꯔꯣꯝꯗꯒꯤ ꯄꯨꯈꯠꯂꯛꯂꯤ꯫ ꯁꯄꯅꯥ ꯄ꯭ꯔꯞ ꯄ꯭ꯔꯞ ꯆꯦꯟꯁꯤꯜꯂꯛꯂꯒ, "ꯏꯅꯝꯃ, ꯏꯅꯝꯃ, ꯏꯁ, ꯀꯩꯅꯣꯅꯦ ꯏꯁꯤꯡꯒ ꯁꯣꯛꯂꯤꯁꯤꯕꯣ? ꯀꯩꯒꯤꯅꯣ ꯅꯁꯥꯗꯣ ꯑꯔꯨꯝꯕ ꯊꯣꯏꯅ ꯊꯥꯡꯒꯅꯨ ꯍꯥꯏꯅ ꯗꯣꯛꯇꯔꯅ ꯍꯥꯏꯔꯤꯗꯨꯅꯤ꯫ ꯀꯗꯥꯏ ꯄꯤꯔꯛꯑꯣ, ꯕꯥꯜꯇꯤꯟꯁꯦ ꯑꯩ ꯄꯥꯏꯔꯒꯦ꯫" "ꯌꯥꯔꯅꯤꯌꯦ, ꯀꯩꯁꯨ ꯌꯥꯝꯅ ꯂꯨꯝꯕꯁꯨ ꯅꯠꯇꯕꯁꯤꯕꯣ꯫" "ꯌꯥꯗꯦ, ꯌꯥꯗꯦ, ꯄꯤꯔꯛꯑꯣ꯫ ꯄꯄꯥꯅ ꯏꯅꯝꯃ ꯊꯕꯛ ꯑꯃꯠꯇ ꯁꯣꯟꯕ ꯌꯥꯔꯣꯏ ꯍꯥꯏꯔꯤꯅꯤ꯫" ꯁꯤ ꯍꯥꯏꯔꯒ ꯕꯥꯜꯇꯤꯟꯗꯨ ꯊꯥꯡꯂꯒ ꯁꯄꯅꯥꯅ ꯆꯠꯈ꯭ꯔꯦ꯫ ꯂꯥꯡꯂꯦꯟ ꯉꯛꯅ ꯌꯦꯡꯂꯒ ꯂꯩꯍꯧꯏ꯫